ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯑꯪꯒꯟꯋꯥꯗꯤ ꯋꯥꯔꯀꯔ ꯍꯦꯜꯄꯔꯁꯤꯡ ꯑꯆꯧꯕ ꯈꯣꯡꯖꯪꯒꯤꯗꯃꯛ ꯁꯦꯝ ꯁꯥꯔꯦ, MAMO꯫ ꯃꯅꯤꯄꯨꯔꯒꯤ ꯑꯋꯥ ꯑꯅꯥ ꯀꯌꯥꯗ ꯑꯆꯧꯕ ꯊꯧꯗꯥꯡ ꯂꯧꯗꯨꯅ ꯑꯐꯕ ꯃꯃꯥ ꯑꯃꯗꯤ ꯑꯐꯕ ꯑꯉꯥꯡ ꯃꯁꯥ ꯃꯎ ꯐꯕ, ꯇꯤꯟꯖꯪ ꯀꯥꯏꯖꯪꯗꯕ ꯁꯃꯥꯖ ꯑꯣꯏꯅꯅꯕ ꯍꯣꯠꯅꯔꯤꯕꯤ ꯃꯁꯤꯡ ꯌꯥꯝꯂꯕ ꯑꯪꯒꯟꯋꯥꯗꯤ ꯋꯥꯔꯀꯔ ꯍꯦꯜꯄꯔ ꯑꯃꯗꯤ ꯃꯤꯅꯤ ꯋꯥꯔꯀꯔꯁꯤꯡꯒꯤ ꯑꯄꯨꯟꯕ ꯌꯨꯅꯤꯌꯟ ꯑꯣꯏꯔꯤꯕ ꯃꯅꯤꯄꯨꯔ ꯑꯪꯒꯟꯋꯥꯗꯤ ꯃꯍꯤꯂꯥ ꯑꯣꯔꯒꯅꯥꯏꯖꯦꯁꯟ, MAMO, ꯚꯥꯔꯇꯤꯌ ꯃꯖꯗꯨꯔ ꯁꯪꯘꯗ ꯑꯦꯐꯤꯂꯤꯌꯦꯁꯟ ꯇꯧꯕ ꯌꯨꯅꯤꯌꯟ ꯑꯁꯤꯅ ꯄꯦꯟꯗꯕꯅ ꯊꯟꯕ ꯃꯔꯝꯗꯒꯤ ꯈꯣꯡꯖꯪ ꯆꯪꯁꯤꯟꯅꯅꯕ ꯋꯥꯔꯦꯞ ꯂꯧꯔꯦ ꯍꯥꯏꯅ ꯑꯣꯔꯒꯅꯥꯏꯖꯦꯁꯟ ꯑꯁꯤꯒꯤ ꯖꯦꯅꯔꯦꯜ ꯁꯦꯀ꯭ꯔꯦꯇꯔꯤ L ꯁꯅꯥꯇꯣꯝꯕꯤ ꯗꯦꯕꯤꯅ ꯊꯥꯗꯣꯔꯛꯄ ꯆꯦꯔꯣꯜ ꯑꯃꯅ ꯍꯥꯏꯔꯦ꯫ ꯆꯦꯔꯣꯜ ꯑꯁꯤꯅ ꯃꯈꯥ ꯇꯥꯔꯤꯕꯗꯤ, ꯄꯦꯟꯗꯕ ꯍꯤꯔꯝꯁꯤꯡ ꯑꯁꯤ ꯈꯣꯡꯖꯪꯒꯤ ꯃꯥꯡꯑꯣꯏꯅꯅ ꯃꯅꯤꯄꯨꯔꯒꯤ ꯆꯤꯐ ꯃꯤꯅꯤꯁꯇꯔꯗ ꯑꯏꯕ ꯄꯤꯁꯤꯟꯈ꯭ꯔꯦ꯫ ꯃꯔꯨꯑꯣꯏꯕ ꯋꯥꯐꯝꯁꯤꯡꯒꯤ ꯃꯅꯨꯡꯗ ꯍꯥꯟꯅ ꯁꯥꯗꯨꯅ ꯂꯩꯔꯤꯕ ꯑꯪꯒꯟꯋꯥꯗꯤ ꯕꯤꯜꯗꯤꯡꯁꯤꯡ ꯑꯊꯨꯕ ꯃꯇꯝꯗ ICDL ꯑꯣꯐꯤꯁꯥꯔꯁꯤꯡꯅ ꯂꯧꯁꯤꯟꯗꯨꯅ ꯑꯪꯒꯟꯋꯥꯗꯤ ꯋꯥꯔꯀꯔ ꯍꯦꯜꯄꯔꯁꯤꯡꯗ ꯁꯤꯟꯅꯕ, ꯂꯣꯏꯁꯤꯟꯗꯕ ꯕꯤꯜꯗꯤꯡ ꯑꯊꯨꯕ ꯃꯇꯝꯗ ꯂꯣꯏꯁꯤꯟꯕꯤꯌꯨ, ꯄ꯭ꯔꯤ ꯁ꯭ꯀꯨꯜ ꯑꯃꯗꯤ ꯄ꯭ꯔꯥꯏꯃꯥꯔꯤ ꯁ꯭ꯀꯨꯜꯒꯤ ꯈꯨꯗꯣꯡꯆꯥꯕ ꯐꯪꯍꯟꯕꯤꯌꯨ, ꯑꯇꯣꯞꯄ ꯁ꯭ꯇꯦꯠꯁꯤꯡꯗ ꯐꯪꯕꯒꯨꯝ ꯃꯅꯤꯄꯨꯔꯗꯁꯨ ꯑꯍꯦꯟꯕ ꯁ꯭ꯇꯦꯠ ꯁꯤꯌꯔ ꯍꯥꯞꯄꯤꯗꯨꯅ ꯂꯨꯄꯥ 18,000ꯗꯒꯤ ꯇꯥꯗꯅ ꯄꯤꯕꯤꯌꯨ, ꯑꯊꯨꯕ ꯃꯇꯝꯗ ꯆꯦꯡ, ꯍꯋꯥꯏ ꯑꯃꯗꯤ ꯃꯁꯤꯕꯨ ꯄꯨꯊꯣꯛ ꯄꯨꯁꯤꯟ ꯇꯧꯕꯗ ꯄꯤꯕ ꯁꯦꯟꯐꯝꯁꯤꯡ ꯄ꯭ꯔꯣꯖꯦꯛ ꯑꯃꯒ ꯃꯥꯟꯅꯗꯅ ꯌꯥꯔꯤ ꯃꯇꯥꯒꯨꯝ ꯄꯤꯅꯤꯡꯕ ꯃꯇꯝꯗ ꯄꯤꯕ, ꯃꯄꯨ ꯄꯥꯟꯗꯕ ꯗꯤꯄꯥꯔꯠꯃꯦꯟꯠ ꯑꯃꯒꯨꯝ ꯎꯍꯟꯕ ꯑꯃꯗꯤ ꯁꯣꯁꯤꯌꯦꯜ ꯁꯦꯀ꯭ꯌꯨꯔꯤꯇꯤ ꯏꯟꯁꯨꯔꯦꯟꯁ ꯁ꯭ꯀꯤꯝꯒꯤ ꯃꯈꯥꯗ ꯐꯪꯒꯗꯕ ꯀꯥꯟꯅꯕꯁꯤꯡ ꯐꯪꯍꯟꯗꯕ ꯑꯁꯤꯅꯆꯤꯡꯕ ꯀꯌꯥ ꯑꯁꯤ ꯃꯔꯤ ꯂꯩꯅꯕ ꯑꯣꯐꯤꯁꯁꯤꯡꯗ ꯃꯇꯝ ꯀꯌꯥꯗꯒꯤ ꯑꯏꯕ ꯆꯦꯔꯣꯜ ꯄꯤꯗꯨꯅ ꯂꯥꯛꯈ꯭ꯔꯕꯅꯤ꯫ ꯀꯣꯚꯤꯗ-19ꯅ ꯃꯔꯝ ꯑꯣꯏꯔꯒ ꯂꯩꯕꯥꯛꯀꯤ ꯑꯋꯥꯕ ꯌꯦꯡꯗꯨꯅ ꯂꯩꯔꯛꯄꯅꯤ꯫ ꯑꯊꯨꯕ ꯃꯇꯝꯗ ꯍꯤꯔꯝꯁꯤꯡ ꯑꯁꯤ ꯌꯦꯡꯁꯤꯟꯕꯤꯅꯕ ꯁꯔꯀꯥꯔꯒꯤ ꯄꯨꯛꯅꯤꯡ ꯆꯤꯡꯁꯤꯜꯂꯛꯂꯤ꯫ ꯑꯇꯣꯞꯄ ꯄꯥꯎ ꯑꯃꯗꯅ, ꯖꯄꯥꯟꯒꯤ ꯍꯣꯁꯄꯤꯇꯥꯜꯁꯤꯡꯅ ꯀꯣꯚꯤꯗ ꯄꯦꯁꯦꯟꯠꯁꯤꯡ ꯃꯈꯥ ꯇꯥꯅ ꯂꯧꯁꯤꯜꯂꯨ ꯍꯥꯏꯕ ꯌꯥꯗ꯭ꯔꯦ꯫ ꯖꯄꯥꯟꯗ ꯀꯣꯚꯤꯗꯀꯤ ꯈ꯭ꯋꯥꯏꯗꯒꯤ ꯁꯥꯊꯤꯕ ꯂꯥꯏꯆꯠ ꯃꯥꯌꯣꯛꯅꯗꯨꯅ ꯅꯣꯡꯃꯗ ꯃꯤꯑꯣꯏ 25,000ꯒꯤ ꯆꯥꯡꯗ ꯄꯣꯖꯤꯇꯤꯚ ꯑꯣꯏꯔꯛꯄꯗꯒꯤ ꯍꯣꯁꯄꯤꯇꯥꯜꯁꯤꯡꯅ ꯃꯈꯥ ꯇꯥꯅ ꯀꯣꯚꯤꯗ-19 ꯄꯦꯁꯦꯟꯠ ꯂꯥꯌꯦꯡꯅꯅꯕ ꯂꯧꯁꯤꯜꯂꯨ ꯍꯥꯏꯕ ꯌꯥꯗ꯭ꯔꯦ꯫ ꯖꯄꯥꯟ ꯑꯁꯤ ꯃꯦꯗꯤꯀꯦꯜꯒꯤ ꯂꯝꯗ ꯃꯥꯂꯦꯝꯒꯤ ꯑꯣꯏꯅ ꯊꯕꯛ ꯋꯥꯡꯕ ꯂꯩꯕꯥꯛꯁꯤꯡꯒꯤ ꯃꯅꯨꯡꯗ ꯌꯥꯎꯔꯤꯕꯅꯤ꯫ ꯑꯗꯨꯕꯨ ꯑꯊꯨꯕ ꯏꯃꯥꯔꯖꯦꯟꯁꯤ ꯂꯥꯛꯄ ꯃꯇꯝ ꯃꯗꯨꯕꯨ ꯃꯥꯌꯣꯛꯅꯕ ꯉꯝꯗꯕ ꯑꯃꯗꯤ ꯃꯦꯗꯤꯀꯦꯜ ꯁꯤꯁꯇꯦꯝꯗ ꯔꯤꯐꯣꯔꯝ ꯇꯧꯕꯒꯤ ꯇꯉꯥꯏꯐꯗꯕ ꯀꯣꯚꯤꯗ ꯂꯥꯏꯆꯠ ꯑꯁꯤꯗ ꯂꯥꯛꯂꯦ꯫ ꯖꯄꯥꯟꯗ ꯗꯦꯜꯇꯥ ꯚꯦꯔꯤꯌꯦꯟꯠꯅ ꯃꯔꯝ ꯑꯣꯏꯔꯒ ꯈꯪꯍꯧꯗꯅ ꯄꯣꯖꯤꯇꯤꯚ ꯑꯣꯏꯕ ꯈꯪꯍꯦꯟ ꯍꯦꯟꯒꯠꯂꯛꯄ ꯑꯁꯤꯅ ꯍꯣꯁꯄꯤꯇꯥꯜꯁꯤꯡꯗ ꯀꯣꯚꯤꯗ ꯄꯦꯁꯦꯟꯠ ꯂꯧꯁꯤꯜꯂꯨ ꯌꯥꯗꯕꯗꯒꯤ ꯑꯦꯝꯕꯨꯂꯦꯟꯁ ꯃꯅꯨꯡꯗ ꯁꯤꯕ ꯀꯌꯥ ꯌꯥꯎꯔꯛꯂꯦ꯫ ꯊꯧꯗꯣꯛ ꯑꯁꯤꯅ ꯖꯄꯥꯅꯤꯁ ꯍꯦꯜꯊ ꯀꯦꯌꯔ ꯁꯤꯁꯇꯦꯝ ꯃꯥꯂꯦꯝꯒꯤ ꯈ꯭ꯋꯥꯏꯗꯒꯤ ꯐꯕꯁꯤꯡꯒꯤ ꯃꯅꯨꯡꯗ ꯆꯜꯂꯤꯕꯁꯤ ꯋꯥꯍꯪ ꯍꯪꯅꯕ ꯍꯧꯔꯛꯂꯦ꯫ ꯖꯄꯥꯟꯒꯤ ꯍꯦꯜꯊ ꯀꯦꯌꯔ ꯁꯤꯁꯇꯦꯝ ꯃꯥꯏ ꯄꯥꯛꯄꯒꯤ ꯃꯍꯩ ꯑꯣꯏꯅ ꯂꯩꯕꯥꯛ ꯑꯁꯤꯗ ꯆꯍꯤ ꯈ꯭ꯋꯥꯏꯗꯒꯤ ꯁꯥꯡꯅ ꯄꯨꯟꯁꯤꯕ ꯃꯤꯒꯤ ꯃꯁꯤꯡ ꯌꯥꯝꯅ ꯂꯩꯔꯤ꯫ ꯑꯗꯨꯕꯨ ꯖꯄꯥꯅꯤꯁ ꯍꯦꯜꯊ ꯁꯤꯁꯇꯦꯝꯅ ꯃꯥꯡꯖꯤꯜ ꯊꯥꯔꯤꯕ ꯃꯐꯝ ꯑꯁꯤ ꯅꯥꯗ꯭ꯔꯤꯉꯩ ꯅꯥꯍꯟꯗꯅꯕ ꯆꯦꯛꯁꯤꯟ ꯊꯧꯔꯥꯡ ꯃꯥꯡꯖꯧꯅꯅ ꯂꯧꯈꯠꯄꯗꯅꯤ꯫ ꯍꯟꯗꯛ ꯀꯣꯚꯤꯗ ꯄꯦꯟꯗꯦꯃꯤꯛ ꯂꯥꯛꯄ ꯃꯇꯥꯡ ꯑꯁꯤꯗꯗꯤ ꯏꯃꯔꯖꯦꯟꯁꯤ ꯀꯦꯌꯔꯒꯤ ꯂꯝꯗ ꯃꯇꯝ ꯀꯨꯏꯅ ꯃꯊꯧ ꯇꯧꯗꯅ ꯂꯥꯛꯄꯒꯤ ꯍꯩꯊꯣꯏ ꯁꯤꯡꯊꯣꯏꯔꯕ ꯋꯥꯠꯄ ꯃꯇꯧ ꯑꯗꯨ ꯎꯠꯊꯣꯔꯛꯂꯦ꯫ ꯄ꯭ꯔꯥꯏꯚꯦꯠ ꯍꯣꯁꯄꯤꯇꯥꯜꯁꯤꯡꯗ ꯀꯣꯚꯤꯗ ꯄꯦꯁꯦꯟꯠꯁꯤꯡ ꯂꯥꯌꯦꯡꯗꯕꯒꯤ ꯃꯊꯛꯇ ꯍꯣꯁꯄꯤꯇꯥꯜ, ꯂꯣꯀꯦꯜ ꯒꯚꯔꯟꯃꯦꯟꯠꯁꯤꯡꯗ ꯑꯃꯗꯤ ꯑꯦꯝꯕꯨꯂꯦꯟꯁ ꯁꯥꯔꯚꯤꯁꯁꯤꯡꯒꯤ ꯃꯔꯛꯇ ꯄꯥꯎ ꯐꯥꯎꯅꯗꯕꯒꯤ ꯑꯁꯣꯏꯕꯁꯨ ꯊꯣꯔꯛꯂꯦ꯫ ꯃꯈꯥ ꯇꯥꯔꯛꯄ ꯑꯇꯣꯞꯄ ꯄꯥꯎ ꯑꯃꯗꯅ, ꯑꯐꯒꯥꯅꯤꯁꯇꯥꯟꯗꯒꯤ ꯂꯥꯟꯃꯤ ꯂꯧꯊꯣꯛꯄꯗ ꯐꯤꯕꯝꯅ ꯌꯥꯗ꯭ꯔꯕꯗꯤ ꯗꯦꯗꯂꯥꯏꯟ ꯍꯥꯏꯕ ꯂꯩꯔꯣꯏ꯫ ꯑꯥꯒꯁ 31 ꯃꯇꯨꯡꯗꯁꯨ ꯏꯚꯥꯀꯨꯌꯦꯁꯟ ꯆꯠꯊꯒꯅꯤ, US꯫ ꯆꯠꯂꯤꯕ ꯑꯥꯒꯁ ꯊꯥ ꯑꯁꯤꯒꯤ 31 ꯐꯥꯎꯕꯒꯤ ꯃꯅꯨꯡꯗ ꯑꯐꯒꯥꯅꯤꯁꯇꯥꯟꯗ ꯂꯩꯔꯤꯕ ꯌꯨꯅꯥꯏꯇꯦꯗ ꯁ꯭ꯇꯦꯠꯁꯀꯤ ꯂꯥꯟꯃꯤ ꯃꯄꯨꯡ ꯐꯥꯅ ꯍꯣꯟꯗꯣꯛꯅꯅꯕ US ꯃꯤꯂꯤꯇꯔꯤꯅ ꯑꯀꯟꯕ ꯊꯕꯛ ꯄꯥꯏꯈꯠꯂꯕꯁꯨ, ꯀꯔꯤꯒꯨꯝꯕ ꯇꯉꯥꯏ ꯐꯗꯕ ꯐꯤꯕꯝ ꯂꯥꯛꯂꯕꯗꯤ ꯋꯥꯁꯤꯡꯇꯟꯅ ꯃꯁꯥꯒꯤ ꯁꯤꯇꯤꯖꯦꯟ ꯑꯃꯁꯨꯡ ꯃꯈꯣꯏꯒꯤ ꯃꯔꯨꯞ ꯃꯄꯥꯡ ꯑꯣꯏꯕ ꯑꯇꯩ ꯃꯤꯑꯣꯏꯁꯤꯡ ꯀꯥꯕꯨꯜꯗꯒꯤ ꯍꯣꯟꯗꯣꯛꯄꯒꯤ ꯊꯕꯛ ꯑꯥꯒꯁ 31 ꯂꯥꯟꯊꯣꯛꯈ꯭ꯔꯕꯁꯨ ꯑꯗꯨꯃꯛ ꯆꯠꯊꯈꯤꯒꯅꯤ, ꯑꯀꯛꯅꯕ ꯗꯦꯗꯂꯥꯏꯟ ꯍꯥꯏꯕ ꯑꯃꯠꯇ ꯊꯝꯂꯣꯏ ꯍꯥꯏꯅ ꯐꯣꯡꯗꯣꯔꯛꯈ꯭ꯔꯦ꯫ ꯑꯩꯍꯥꯛꯅ ꯋꯥꯐꯝ ꯑꯁꯤ ꯑꯔꯣꯟ ꯑꯊꯨꯞ ꯑꯃꯠꯇ ꯌꯥꯎꯗꯅ ꯇꯁꯦꯡ ꯇꯁꯦꯡꯅ ꯐꯣꯡꯗꯣꯛꯂꯤ, ꯃꯗꯨꯗꯤ ꯀꯥꯕꯨꯜꯗꯒꯤ US military ꯑꯃꯗꯤ ꯁꯥꯙꯥꯔꯟ ꯃꯤꯌꯥꯝ ꯍꯣꯟꯗꯣꯔꯛꯄꯒꯤ ꯊꯕꯛꯇ ꯗꯦꯗꯂꯥꯏꯟ ꯍꯥꯏꯕ ꯑꯃꯠꯇ ꯂꯩꯈꯤꯔꯣꯏ꯫ ꯃꯥꯂꯦꯝꯒꯤ ꯀꯝꯃꯨꯅꯤꯇꯤꯁꯤꯡꯅ ꯄ꯭ꯔꯦꯁꯔ ꯀꯌꯥꯃꯔꯨꯝ ꯄꯤꯔꯛꯄ ꯑꯃꯗꯤ ꯀꯥꯕꯨꯜ ꯑꯦꯌꯥꯔꯄꯣꯔꯠꯇ ꯍꯧꯖꯤꯛ ꯃꯤꯌꯥꯝꯅ ꯑꯇꯣꯞꯄ ꯂꯩꯕꯥꯛꯁꯤꯡꯗ ꯆꯪꯖꯐꯝ ꯂꯧꯅꯤꯡꯕꯒꯤ ꯑꯀꯟꯕ ꯏꯍꯧ ꯂꯩꯔꯤꯕ ꯃꯔꯝꯅ ꯑꯐꯒꯥꯅꯤꯁꯇꯥꯟꯗꯒꯤ ꯊꯣꯛꯂꯛꯄ ꯄꯥꯝꯖꯕ ꯃꯤꯑꯣꯏꯁꯤꯡ ꯍꯣꯟꯗꯣꯔꯛꯄ ꯂꯣꯏꯗ꯭ꯔꯤꯕ ꯐꯥꯎꯕ USꯅ ꯊꯕꯛ ꯆꯠꯊꯈꯤꯒꯅꯤ ꯍꯥꯏꯅ US Secretary of State Antony ꯕ꯭ꯂꯤꯡꯀꯟꯅ ꯐꯣꯡꯗꯣꯛꯈꯤꯕ ꯋꯥꯐꯝ ꯑꯃ ꯑꯜ ꯖꯖꯤꯔꯥꯅ ꯀꯣꯠ ꯇꯧꯈꯤ꯫ ꯄꯥꯎꯒꯤ ꯑꯦꯖꯦꯟꯁꯤ ꯑꯁꯤꯒꯤ ꯃꯇꯨꯡ ꯏꯟꯅ ꯑꯦꯟꯇꯣꯅꯤ ꯕ꯭ꯂꯤꯡꯀꯟꯅ US ꯑꯃꯁꯨꯡ ꯃꯁꯤꯒꯤ ꯑꯦꯂꯥꯏꯟꯁꯁꯤꯡꯗ ꯇꯥꯂꯤꯕꯥꯟꯒꯤ ꯃꯊꯛꯇ ꯑꯀꯟꯕ ꯄ꯭ꯔꯦꯁꯔ ꯄꯤꯗꯨꯅ ꯑꯐꯒꯥꯅꯤꯁꯇꯥꯟꯗꯒꯤ ꯑꯇꯣꯞꯄ ꯂꯩꯕꯥꯛꯁꯤꯡꯗ ꯆꯠꯅꯤꯡꯕ ꯃꯤꯑꯣꯏꯁꯤꯡꯗ ꯑꯄꯟꯕ ꯄꯤꯗꯅꯕ ꯈꯪꯍꯟꯈꯤ ꯍꯥꯏꯔꯤ꯫ ꯑꯐꯒꯥꯅꯤꯁꯇꯥꯟꯗ ꯂꯩꯔꯤꯕ ꯑꯃꯦꯔꯤꯀꯥꯟꯁꯤꯡ ꯑꯁꯣꯏ ꯑꯉꯥꯝ ꯑꯃꯠꯇ ꯌꯥꯎꯍꯟꯗꯅꯕ ꯊꯧꯔꯥꯡ ꯄꯥꯏꯈꯠꯀꯅꯤ ꯍꯥꯏꯅ ꯇꯥꯂꯤꯕꯥꯟꯅ ꯃꯤꯌꯥꯝ ꯇꯤꯟꯕ ꯃꯐꯝꯗ ꯑꯃꯗꯤ ꯂꯅꯥꯏ ꯑꯣꯏꯕ ꯐꯣꯡꯗꯣꯛꯄꯁꯨ ꯀꯌꯥꯔꯛ ꯂꯩꯈ꯭ꯔꯕꯅꯤ꯫ ꯑꯐꯒꯥꯟ ꯃꯤꯌꯥꯝ ꯑꯃꯁꯨꯡ ꯑꯇꯣꯞꯄ ꯂꯩꯕꯥꯛꯁꯤꯡꯒꯤ ꯃꯤꯑꯣꯏꯁꯤꯡ ꯑꯥꯒꯁ 31 ꯂꯥꯟꯊꯣꯛꯈ꯭ꯔꯕꯗꯤ ꯀꯥꯕꯨꯜꯗꯒꯤ ꯍꯦꯟꯗꯣꯛꯄ ꯉꯝꯂꯔꯣꯏꯗꯕ ꯍꯥꯏꯕꯒꯤ ꯃꯤꯄꯥꯏꯅꯔꯤꯕ ꯀꯌꯥ ꯑꯗꯨ ꯇꯥꯂꯤꯕꯥꯟꯅ ꯈꯟꯊꯔꯒ ꯊꯕꯛ ꯄꯥꯏꯈꯠꯐꯝ ꯊꯣꯛꯄꯅꯤ ꯍꯥꯏꯅꯁꯨ ꯕ꯭ꯂꯤꯡꯀꯟꯅ ꯐꯣꯡꯗꯣꯛꯈꯤ꯫ ꯌꯨꯅꯥꯏꯇꯦꯗ ꯁ꯭ꯇꯦꯠꯁ ꯑꯃꯁꯨꯡ ꯃꯁꯤꯒꯤ ꯃꯄꯥꯡ ꯑꯣꯏꯔꯤꯕ ꯂꯩꯕꯥꯛꯁꯤꯡꯅ ꯑꯥꯒꯁ 31ꯗꯒꯤ ꯍꯦꯟꯅ ꯏꯚꯥꯀꯨꯌꯦꯁꯟꯒꯤ ꯃꯇꯝ ꯁꯥꯡꯗꯣꯛꯄ ꯌꯥꯔꯣꯏ꯫ ꯀꯔꯤꯒꯨꯝꯕ ꯃꯇꯝ ꯑꯁꯤꯗꯒꯤ ꯍꯦꯟꯅ ꯆꯣꯟꯊꯔꯕꯗꯤ ꯐꯠꯇꯕ ꯐꯜ ꯀꯌꯥ ꯃꯥꯌꯣꯛꯅꯔꯛꯄꯗ ꯃꯁꯥ ꯃꯁꯥꯅ ꯗꯥꯏꯇ ꯄꯨꯖꯒꯗꯕꯅꯤ ꯍꯥꯏꯅ ꯇꯥꯂꯤꯕꯥꯟ ꯃꯤꯂꯤꯁꯤꯌꯥꯅ ꯐꯣꯡꯗꯣꯔꯛꯈꯤꯕ ꯃꯇꯨꯡ ꯅꯣꯡꯃ ꯅꯤꯅꯤ ꯂꯩꯔꯒ ꯕ꯭ꯂꯤꯡꯀꯟꯅ ꯃꯥꯒꯤ ꯋꯥꯐꯝ ꯑꯁꯤ ꯐꯣꯡꯗꯣꯔꯛꯈꯤꯕꯅꯤ꯫ ꯇꯥꯂꯤꯕꯥꯟ ꯂꯨꯆꯤꯡꯕꯁꯤꯡꯅ ꯉꯔꯥꯡ ꯖꯔꯃꯟꯒꯤ ꯑꯦꯝꯕꯦꯁꯦꯗꯔꯒ ꯋꯥꯔꯤ ꯁꯥꯟꯅꯕꯗ ꯐꯣꯡꯗꯣꯛꯈꯤꯕꯗ, ꯑꯥꯒꯁ 31ꯗ ꯑꯔꯣꯏꯕ ꯃꯇꯝ US ꯑꯃꯗꯤ ꯃꯈꯣꯏꯒꯤ ꯃꯄꯥꯡꯁꯤꯡꯅ ꯊꯥꯔꯤꯕ ꯑꯁꯤꯒꯤ ꯃꯇꯨꯡꯗꯒꯤꯗꯤ ꯂꯤꯒꯦꯜ ꯗꯣꯀꯨꯃꯦꯟꯠ ꯌꯥꯎꯕ ꯑꯐꯒꯥꯟꯁꯤꯡꯒ ꯀꯃꯔꯁꯤꯌꯦꯜ ꯐ꯭ꯂꯥꯏꯠꯁꯤꯡꯗ ꯆꯠꯊꯣꯛ ꯆꯠꯁꯤꯟ ꯇꯧꯍꯜꯂꯒꯅꯤ꯫ ꯅꯥꯀꯜ ꯑꯃꯔꯣꯝꯗ, ꯃꯇꯝ ꯁꯥꯡꯅ ꯍꯤꯡꯁꯥꯒꯤ ꯊꯧꯗꯣꯛ ꯀꯌꯥꯃꯔꯨꯝꯒ ꯂꯣꯏꯅꯅ ꯂꯥꯟ ꯆꯠꯊꯔꯛꯈ꯭ꯔꯕ ꯃꯇꯨꯡꯗ ꯈꯨꯟꯇꯥꯛ ꯂꯥꯟꯁꯤꯔꯕ ꯑꯃꯁꯨꯡ ꯑꯀꯤꯕꯒꯤ ꯃꯁꯛ ꯐꯪꯂꯕ ꯀꯥꯕꯨꯜꯗꯒꯤ ꯃꯤꯌꯥꯝꯅ ꯃꯄꯥꯟ ꯂꯩꯕꯥꯛꯁꯤꯡꯗ ꯃꯁꯥꯒꯤ ꯊꯋꯥꯏ ꯍꯤꯡꯒꯅꯤ ꯈꯟꯗꯨꯅ ꯆꯠꯈꯤꯅꯕ ꯍꯣꯠꯅꯔꯤ꯫ ꯍꯧꯖꯤꯛ ꯐꯥꯎꯕꯗ ꯅꯣꯡꯆꯨꯞ ꯂꯩꯕꯥꯛꯀꯤ ꯂꯥꯟꯃꯤꯁꯤꯡꯅ ꯑꯐꯒꯥꯅꯤꯁꯇꯥꯟꯗꯒꯤ ꯃꯤꯄꯥꯏꯔꯕ ꯁꯥꯙꯥꯔꯟ ꯃꯤꯌꯥꯝ 40,000 ꯔꯣꯝ ꯑꯦꯔꯣꯄ꯭ꯂꯦꯟꯅ ꯄꯨꯊꯣꯛꯈ꯭ꯔꯦ꯫ ꯆꯠꯂꯤꯕ ꯑꯥꯒꯁ ꯊꯥ ꯑꯁꯤꯒꯤ 15ꯗ ꯇꯥꯂꯤꯕꯥꯟ ꯐꯥꯏꯇꯔꯁꯤꯡꯅ ꯑꯐꯒꯥꯅꯤꯁꯇꯥꯟ ꯈꯨꯗꯨꯝ ꯆꯟꯈꯤꯕ ꯃꯇꯝ ꯑꯗꯨꯗꯒꯤ ꯃꯤꯄꯥꯏꯔꯕ ꯑꯐꯒꯥꯟ ꯑꯃꯗꯤ ꯃꯄꯥꯟ ꯂꯩꯕꯥꯛꯀꯤ ꯃꯤꯑꯣꯏ 40,000 ꯑꯁꯤ ꯋꯦꯁꯇꯔꯟ ꯐꯣꯔꯁꯅ ꯑꯦꯔꯣꯄ꯭ꯂꯦꯟꯗ ꯍꯣꯟꯗꯣꯛꯄ ꯉꯝꯈꯤꯕꯅꯤ ꯍꯥꯏꯔꯤ꯫ ꯑꯐꯒꯥꯅꯤꯁꯇꯥꯟꯒꯤ ꯍꯥꯟꯅꯒꯤ ꯃꯤꯅꯤꯁꯇꯔ ꯑꯃ ꯖꯔꯃꯅꯤꯗ ꯁꯥꯏꯀꯜꯅ ꯆꯥꯅ ꯊꯛꯅꯕ ꯊꯤꯜꯂꯒ ꯂꯩꯔꯦ꯫ ꯑꯐꯒꯥꯅꯤꯁꯇꯥꯟꯒꯤ ꯏꯟꯐꯣꯔꯃꯦꯁꯟ ꯑꯦꯟ ꯀꯝꯃ꯭ꯌꯨꯅꯤꯀꯦꯁꯟ ꯃꯤꯅꯤꯁꯇꯔ ꯑꯣꯏꯔꯝꯕ ꯁꯍꯤꯗ ꯑꯍꯃꯗ ꯁꯥꯍ ꯁꯥꯗꯠ ꯖꯔꯃꯅꯤꯗ ꯆꯥꯅ ꯊꯛꯅꯕ ꯄꯣꯠꯂꯝꯁꯤꯡ ꯁꯥꯏꯀꯜ ꯄꯨꯗꯨꯅ ꯍꯣꯝ ꯗꯦꯂꯤꯚꯔꯤ ꯇꯧꯔꯒ ꯂꯩꯔꯦ ꯍꯥꯏꯅ ꯃꯦꯗꯤꯌꯥꯒꯤ ꯔꯤꯄꯣꯔꯠ ꯑꯃꯅ ꯍꯥꯏꯔꯦ꯫ ꯍꯥꯟꯅꯒꯤ ꯃꯤꯅꯤꯁꯇꯔ ꯑꯁꯤ ꯖꯔꯃꯅꯤꯒꯤ ꯂꯥꯏꯞꯖꯤꯒ ꯁꯤꯇꯤꯗ ꯁꯥꯏꯀꯜ ꯊꯧꯔꯒ ꯍꯣꯝ ꯗꯦꯂꯤꯚꯔꯤꯒꯤ ꯆꯠꯂꯤꯉꯩꯗ ꯂꯣꯀꯦꯜ ꯖꯔꯅꯦꯂꯤꯁ ꯑꯃꯅ ꯃꯁꯛ ꯈꯪꯂꯛꯄꯅꯤ ꯍꯥꯏꯔꯦ ꯔꯤꯄꯣꯔꯠ ꯑꯗꯨꯗ ꯍꯥꯏꯈꯤ꯫ ꯁꯥꯗꯠ ꯑꯁꯤ ꯏꯪ 2018ꯗ ꯑꯁꯔꯐ ꯘꯅꯤꯒꯤ ꯁꯔꯀꯥꯔꯗ ꯃꯤꯅꯤꯁꯇꯔ ꯑꯣꯏꯈꯤꯕꯅꯤ꯫ ꯆꯍꯤ 2 ꯁꯥꯔꯚꯤꯁ ꯇꯧꯔꯝꯂꯕ ꯃꯇꯨꯡꯗ ꯃꯍꯥꯛꯁꯦ ꯃꯃꯥꯡ ꯆꯍꯤꯒꯤ ꯗꯤꯁꯦꯝꯕꯔ ꯊꯥꯗ ꯖꯔꯃꯅꯤꯗ ꯂꯥꯛꯈꯤꯕꯅꯤ ꯍꯥꯏꯔꯦ꯫ ꯃꯍꯥꯛꯁꯦ ꯄꯩꯁꯥ ꯄꯥꯏꯔꯛꯇꯕꯗꯒꯤ ꯐꯨꯗ ꯗꯦꯂꯤꯚꯔꯤ ꯀꯝꯄꯅꯤ ꯂꯤꯕ꯭ꯔꯥꯟꯗꯣꯗ ꯊꯕꯛ ꯇꯧꯈꯤꯕꯅꯤ꯫ ꯑꯐꯒꯥꯅꯤꯁꯇꯥꯟꯗ ꯑꯆꯧꯕ ꯀ꯭ꯔꯥꯏꯁꯤꯁ ꯊꯣꯛꯂꯤꯉꯩ ꯇꯥꯂꯛ ꯑꯁꯤꯗ ꯁꯥꯗꯠꯀꯤ ꯁꯥꯏꯀꯜ ꯊꯧꯔꯒ ꯍꯣꯝ ꯗꯦꯂꯤꯚꯔꯤ ꯇꯧꯕꯒꯤ ꯐꯣꯇꯣ ꯑꯃ ꯁꯣꯁꯤꯌꯦꯜ ꯃꯦꯗꯤꯌꯥꯗ ꯚꯥꯏꯔꯦꯜ ꯆꯠꯂꯦ꯫ ꯑꯐꯒꯥꯅꯤꯁꯇꯥꯟꯗ ꯊꯣꯛꯂꯤꯕ ꯌꯥꯝꯅ ꯅꯨꯡꯉꯥꯏꯇꯕ ꯊꯧꯗꯣꯛ ꯑꯁꯤꯒꯤ ꯃꯇꯥꯡꯗ ꯋꯥ ꯍꯪꯕꯗ ꯁꯥꯗꯠꯅ ꯁꯤꯚꯤꯂꯤꯌꯟ ꯁꯔꯀꯥꯔ ꯑꯃ ꯑꯁꯨꯛ ꯊꯨꯅ ꯇꯨꯒꯅꯤ ꯍꯥꯏꯕꯁꯤ ꯑꯃꯨꯛꯇ ꯈꯜꯂꯨꯗꯦ ꯍꯥꯏꯅ ꯐꯣꯡꯗꯣꯛꯈꯤ꯫ ꯃꯍꯥꯛꯁꯤ ꯑꯣꯛꯁꯐꯣꯔꯗ ꯌꯨꯅꯤꯚꯔꯁꯤꯇꯤꯗꯒꯤ ꯀꯝꯃ꯭ꯌꯨꯅꯤꯀꯦꯁꯟ ꯑꯃꯁꯨꯡ ꯏꯂꯦꯛꯇ꯭ꯔꯣꯅꯤꯛ ꯏꯟꯖꯤꯅꯤꯌꯥꯔꯤꯡꯗ ꯃꯥꯁꯇꯔ ꯗꯤꯒ꯭ꯔꯤ ꯑꯅꯤ ꯄꯥꯏꯔꯕ ꯃꯤꯁꯛ ꯑꯃꯅꯤ ꯍꯥꯏꯔꯤ꯫ ꯃꯈꯥ ꯇꯥꯔꯛꯄ ꯑꯇꯣꯞꯄ ꯄꯥꯎ ꯑꯃꯗꯅ, ꯑꯣꯟꯂꯥꯏꯟ ꯒꯦꯝꯕ꯭ꯂꯤꯡ ꯋꯦꯕꯁꯥꯏꯠ ꯆꯂꯥꯏꯕꯒꯤ ꯃꯇꯥꯡꯗ ꯁ꯭ꯇꯦꯠ ꯒꯚꯔꯟꯃꯦꯟꯠꯅ ꯑꯦꯛꯁꯟ ꯂꯧꯅꯅꯕ ꯁꯦꯟꯇꯔꯅ ꯁ꯭ꯇꯦꯠꯁꯤꯡꯗ ꯃꯥꯡꯖꯧꯅꯅ ꯊꯕꯛ ꯁꯤꯟꯅꯈ꯭ꯔꯦ꯫ ꯃꯣꯕꯥꯏꯜ ꯐꯣꯟ ꯁꯤꯖꯤꯟꯅꯗꯨꯅ ꯀꯅꯥꯒꯨꯝꯕ ꯃꯤꯑꯣꯏ ꯈꯔꯅ ꯑꯣꯟꯂꯥꯏꯟ ꯒꯦꯝꯕ꯭ꯂꯤꯡ ꯋꯦꯕꯁꯥꯏꯠ ꯆꯂꯥꯏꯗꯨꯅ ꯃꯇꯝ, ꯁꯦꯜ ꯑꯃꯗꯤ ꯊꯕꯛ ꯀꯌꯥ ꯑꯔꯦꯝꯕꯗ ꯃꯥꯡꯍꯜꯂꯦ ꯍꯥꯏꯕ ꯋꯥꯐꯝ ꯑꯁꯤꯅ ꯃꯥꯡ ꯑꯣꯏꯅꯔꯒ, ꯑꯁꯤꯒꯨꯝꯕ ꯒꯦꯝꯕ꯭ꯂꯤꯡ ꯋꯦꯕꯁꯥꯏꯠ ꯆꯂꯥꯏꯔꯤꯕ ꯑꯁꯤꯒꯤ ꯃꯇꯥꯡꯗ ꯁ꯭ꯇꯦꯠ ꯒꯚꯔꯟꯃꯦꯟꯠꯅ ꯃꯁꯥꯒꯤ ꯑꯣꯏꯕ ꯁꯛꯇꯤ ꯁꯤꯖꯤꯟꯅꯗꯨꯅ ꯂꯧꯈꯠꯐꯝ ꯊꯣꯛꯄ ꯊꯕꯛ ꯂꯧꯈꯠꯅꯅꯕ ꯁ꯭ꯇꯦꯠꯁꯤꯡꯗ ꯃꯥꯡꯖꯧꯅꯅ ꯊꯕꯛ ꯁꯤꯟꯅꯈ꯭ꯔꯦ ꯍꯥꯏꯅ ꯑꯦꯖꯦꯟꯁꯤꯒꯤ ꯄꯥꯎꯅ ꯐꯣꯡꯗꯣꯛꯂꯦ꯫ ꯑꯚꯤꯅꯥꯁ ꯃꯦꯍꯔꯣꯇ꯭ꯔꯥ ꯀꯧꯕ ꯁꯣꯁꯤꯌꯦꯜ ꯑꯦꯛꯇꯤꯚꯤꯁ ꯑꯃꯅ ꯃꯣꯕꯥꯏꯜ ꯐꯣꯟꯗ ꯒꯦꯝ ꯖꯨꯋꯥꯔ ꯁꯥꯟꯅꯕꯒꯤ ꯋꯦꯕꯁꯥꯏꯠ ꯑꯦꯇꯦꯁ ꯇꯧꯕꯗꯒꯤ ꯄꯤꯛꯂꯤꯕ ꯑꯉꯥꯡ ꯌꯥꯎꯅ ꯃꯍꯩ ꯃꯁꯤꯡ ꯇꯝꯂꯤꯕ ꯅꯍꯥꯔꯣꯜ ꯀꯌꯥꯒꯤ ꯄꯨꯟꯁꯤ ꯃꯥꯡꯍꯟꯕꯇ ꯅꯠꯇꯅ ꯁꯦꯜ ꯆꯠꯍꯜꯂꯤ ꯍꯥꯏꯕ ꯑꯦꯡꯒꯜ ꯑꯁꯤꯗ ꯗꯤꯜꯂꯤ ꯍꯥꯏ ꯀꯣꯔꯠꯇ ꯋꯦꯕꯁꯥꯏꯠ ꯑꯁꯤ ꯊꯤꯡꯅꯅꯕ ꯄꯦꯇꯤꯁꯅꯔ ꯑꯃ ꯑꯣꯏꯅ ꯄꯦꯇꯤꯁꯟ ꯐꯥꯏꯜ ꯇꯧꯔꯛꯄꯒꯤ ꯃꯇꯥꯡꯗ Ministry of Electronics and Information Technology, ꯃꯦꯇꯤꯅ ꯁꯦꯟꯇꯔꯒꯤ ꯃꯍꯨꯠ ꯁꯤꯟꯗꯨꯅ ꯑꯄꯦꯛꯁ ꯀꯣꯔꯠ ꯑꯁꯤꯗ ꯑꯦꯐꯤꯗꯦꯚꯤꯠ ꯂꯥꯟꯈꯠꯄꯗ ꯋꯥꯐꯝ ꯑꯁꯤ ꯈꯪꯍꯟꯈꯤꯕꯅꯤ ꯍꯥꯏꯔꯦ꯫ ꯃꯤꯅꯤꯁꯇ꯭ꯔꯤ ꯑꯁꯤꯅ ꯗꯤꯜꯂꯤ ꯀꯣꯔꯠꯇ ꯂꯥꯟꯈꯠꯈꯤꯕ ꯑꯦꯐꯤꯗꯦꯚꯤꯠ ꯑꯗꯨꯗ ꯒꯦꯝꯒꯤ ꯋꯦꯕꯁꯥꯏꯠ ꯃꯈꯜ ꯑꯁꯤ ꯊꯤꯡꯅꯅꯕ ꯃꯦꯇꯤꯒꯤ ꯑꯣꯏꯕ ꯄꯥꯋꯔ ꯂꯩꯇꯦ ꯑꯃꯗꯤ ꯁ꯭ꯇꯦꯠ ꯁ꯭ꯇꯦꯠꯀꯤ ꯀꯦꯄꯥꯁꯤꯇꯤꯗ ꯊꯤꯡꯒꯗꯕꯅꯤ ꯍꯥꯏꯕ ꯋꯥꯐꯝꯁꯨ ꯁ꯭ꯇꯦꯠꯁꯤꯡꯗ ꯈꯪꯍꯟꯈ꯭ꯔꯦ ꯍꯥꯏꯕ ꯋꯥꯐꯝꯁꯨ ꯄꯜꯂꯦ꯫ ꯏꯟꯈꯠꯂꯛꯂꯤꯕ ꯅꯍꯥꯁꯤꯡꯒꯤ ꯇꯨꯡꯒꯤ ꯑꯣꯏꯕ ꯄꯨꯟꯁꯤ ꯀꯟꯅꯅꯕ ꯄꯥꯟꯗꯝꯗ ꯃꯦꯇꯤꯒꯤ ꯃꯥꯏꯀꯩꯗꯒꯤ ꯁ꯭ꯇꯦꯠꯁꯤꯡꯗ ꯒꯦꯝ ꯃꯈꯜ ꯑꯁꯤ ꯊꯤꯡꯅꯅꯕ ꯈꯪꯍꯟꯈꯤꯕꯇ ꯅꯠꯇꯅ ꯒꯦꯝ ꯁꯥꯟꯅꯕ ꯌꯥꯕ ꯌꯥꯗꯕꯒꯤ ꯃꯇꯥꯡꯗ ꯂꯥꯛꯂꯤꯕ ꯑꯣꯛꯇꯣꯕꯔ 11ꯗ ꯃꯈꯥ ꯇꯥꯕ ꯍꯤꯌꯥꯔꯤꯡ ꯆꯠꯊꯅꯕ ꯑꯦꯄꯦꯛꯁ ꯀꯣꯔꯠ ꯑꯁꯤꯅ ꯅꯧꯅ ꯃꯇꯝ ꯂꯦꯞꯂꯦ ꯍꯥꯏꯅ ꯗꯤꯜꯂꯤ ꯍꯥꯏ ꯀꯣꯔꯠꯀꯤ ꯖꯁꯇꯤꯁ DN ꯄꯇꯦꯜ ꯑꯃꯁꯨꯡ ꯖꯁꯇꯤꯁ JT ꯁꯤꯡꯅ ꯁꯥꯕ ꯗꯕꯜ ꯕꯦꯟꯆ ꯂꯥꯎꯊꯣꯛꯈ꯭ꯔꯦ ꯍꯥꯏꯔꯦ꯫ ꯁꯦꯟꯇ꯭ꯔꯦꯜ ꯒꯚꯔꯟꯃꯦꯟꯠꯀꯤ ꯁ꯭ꯇꯦꯟꯗꯤꯡ ꯀꯥꯎꯟꯁꯤꯜ ꯑꯅꯤꯜ ꯁꯣꯅꯤꯅ ꯃꯦꯇꯤ ꯑꯃꯁꯨꯡ ꯏꯟꯗꯤꯌꯟ ꯌꯨꯅꯤꯌꯟꯒꯤ ꯃꯍꯨꯠ ꯁꯤꯟꯗꯨꯅ ꯗꯤꯜꯂꯤꯒꯤ ꯀꯣꯔꯠꯇ ꯂꯥꯟꯈꯠꯈꯤꯕ ꯁꯔꯀꯥꯔꯒꯤ ꯑꯣꯏꯕ ꯑꯦꯐꯤꯗꯦꯚꯤꯠ ꯑꯗꯨꯗ ꯏꯟꯗꯤꯌꯥ ꯒꯚꯔꯟꯃꯦꯟꯠꯀꯤ ꯗꯤꯔꯦꯛꯇꯤꯚ ꯃꯇꯨꯡ ꯏꯟꯅ ꯁꯤꯛꯀꯤꯝ, ꯅꯥꯒꯥꯂꯦꯟ, ꯇꯦꯂꯪꯒꯅꯥ, ꯑꯟꯙ꯭ꯔ ꯄ꯭ꯔꯗꯦꯁ ꯑꯃꯗꯤ ꯇꯥꯃꯤꯜ ꯅꯥꯗꯨꯒꯤ ꯑꯣꯏꯅ ꯁ꯭ꯇꯦꯠ ꯑꯦꯁꯦꯝꯕ꯭ꯂꯤꯗ ꯋꯦꯕꯁꯥꯏꯠ ꯊꯤꯡꯕꯒꯤ ꯃꯇꯥꯡꯗ ꯂꯦꯖꯤꯁꯂꯦꯁꯟ ꯑꯃ ꯆꯂꯥꯏꯅꯅꯕ ꯋꯥꯔꯦꯞ ꯂꯧꯈ꯭ꯔꯦ ꯍꯥꯏꯕ ꯋꯥꯐꯝ ꯑꯃ ꯅꯧꯅ ꯅꯤꯡꯁꯤꯡꯈꯤ꯫ ꯍꯥꯏꯔꯤꯕ ꯁ꯭ꯇꯦꯠꯁꯤꯡ ꯑꯁꯤꯗ ꯆꯂꯥꯏꯔꯤꯕ ꯒꯦꯝꯕ꯭ꯂꯤꯡ ꯒꯦꯝ ꯁꯥꯟꯅꯕꯒꯤ ꯑꯌꯥꯕ ꯄꯤꯔꯝꯕ ꯑꯗꯨ ꯍꯟꯗꯣꯛꯄ ꯌꯥꯅꯅꯕ ꯑꯃꯦꯟꯗꯃꯦꯟꯠ ꯕꯤꯜ ꯑꯃ ꯁ꯭ꯇꯦꯠꯁꯤꯡ ꯑꯁꯤꯒꯤ ꯑꯦꯁꯦꯝꯕ꯭ꯂꯤꯗ ꯄ꯭ꯔꯄꯣꯖꯦꯜ ꯊꯥꯔꯒꯅꯤ ꯍꯥꯏꯅ ꯔꯤꯄꯣꯔꯠ ꯄꯤꯔꯛꯂꯦ꯫ ꯑꯣꯟꯂꯥꯏꯟ ꯒꯦꯝꯕ꯭ꯂꯤꯡꯅ ꯐꯣꯔꯦꯟ ꯑꯦꯛꯁꯆꯦꯟꯖ ꯂꯣ ꯑꯃꯗꯤ ꯏꯟꯀꯝ ꯇꯦꯛꯁ ꯂꯣꯁꯇ ꯑꯀꯥꯏꯕ ꯄꯤ ꯍꯥꯏꯅ ꯄꯦꯇꯤꯁꯅꯔ ꯑꯁꯤꯅ ꯍꯧꯈꯤꯕ 2019ꯗ ꯄꯦꯇꯤꯁꯟ ꯑꯃꯁꯨ ꯗꯤꯜꯂꯤ ꯀꯣꯔꯠꯇ ꯊꯥꯔꯛꯄ ꯂꯩ ꯍꯥꯏꯅ ꯑꯄꯦꯛꯁ ꯀꯣꯔꯠ ꯑꯁꯤꯒꯤ ꯑꯇꯣꯞꯄ ꯁꯣꯔꯁ ꯑꯃꯅ ꯃꯈꯥ ꯇꯥꯔꯦ꯫ ꯃꯔꯛ ꯑꯁꯤꯗ ꯌꯥꯝꯅ ꯉꯛꯄ ꯅꯨꯡꯉꯥꯏꯇꯕ ꯄꯥꯎ ꯑꯃꯗ, ꯀꯥꯕꯨꯜ ꯑꯦꯌꯔꯄꯣꯔꯠꯇ ꯆꯥꯛ ꯄ꯭ꯂꯦꯠ ꯑꯃꯗ ꯂꯨꯄꯥ 7,500 ꯑꯃꯗꯤ ꯏꯁꯤꯡ ꯕꯣꯇꯜ ꯑꯃꯗ ꯂꯨꯄꯥ 3,000꯫ ꯑꯐꯒꯥꯅꯤꯁꯇꯥꯟꯗ ꯇꯥꯂꯤꯕꯥꯟꯅ ꯈꯨꯗꯨꯝ ꯆꯟꯁꯤꯟꯈ꯭ꯔꯕ ꯃꯇꯨꯡꯗ ꯂꯥꯟꯆꯦꯟꯅꯕꯒꯤꯗꯃꯛ ꯀꯥꯕꯨꯜ ꯑꯦꯌꯔꯄꯣꯔꯠꯇ ꯃꯤ ꯀ꯭ꯔꯤꯛ ꯀ꯭ꯔꯤꯛ ꯅꯤꯡꯈꯠꯂꯛꯈꯤꯕ ꯆꯩꯔꯛ ꯑꯁꯤꯗ ꯆꯥꯛ ꯄ꯭ꯂꯦꯠ ꯑꯃꯗ ꯂꯨꯄꯥ 7,500 ꯑꯃꯗꯤ ꯏꯁꯤꯡ ꯕꯣꯇꯜ ꯑꯃꯗ ꯂꯨꯄꯥ 3,000 ꯄꯤꯕꯗꯒꯤ ꯃꯤꯑꯣꯏ ꯑꯌꯥꯝꯕꯗꯤ ꯆꯥꯕ ꯊꯛꯄ ꯉꯝꯗꯕꯅ ꯃꯔꯝ ꯑꯣꯏꯔꯒ ꯂꯦꯛꯊꯕ ꯌꯥꯎꯔꯦ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯦ꯫ ꯇꯥꯂꯤꯕꯥꯟꯅꯗꯤ ꯑꯐꯒꯥꯅꯤꯁꯇꯥꯟꯗ ꯂꯩꯔꯤꯕ ꯃꯤꯑꯣꯏꯁꯤꯡꯕꯨ ꯂꯩꯕꯥꯛ ꯑꯁꯤ ꯊꯥꯗꯣꯛꯇꯨꯅ ꯆꯠꯈꯤꯗꯅꯕ ꯈꯪꯍꯟꯕ ꯇꯥꯔꯒꯁꯨ, ꯃꯁꯤꯡ ꯌꯥꯝꯂꯕ ꯑꯐꯒꯥꯟꯒꯤ ꯃꯤꯑꯣꯏ ꯆꯥ ꯀꯌꯥꯅ ꯀꯥꯕꯨꯜ ꯑꯦꯌꯔꯄꯣꯔꯠꯇ ꯊꯣꯝꯖꯤꯟꯗꯨꯅ ꯂꯩꯔꯦ꯫ ꯃꯁꯤꯅ ꯃꯔꯝ ꯑꯣꯏꯔꯒ ꯑꯦꯌꯔꯄꯣꯔꯠ ꯑꯗꯨꯗ ꯀꯥꯡꯈꯣꯡ ꯆꯥꯏꯕꯒꯤ ꯐꯤꯕꯝ ꯑꯃ ꯃꯥꯌꯣꯛꯅꯔꯦ꯫ ꯇꯥꯂꯛ ꯑꯁꯤꯗ ꯃꯁꯥꯒꯤꯗ ꯈꯟꯗꯨꯅ ꯈꯨꯗꯣꯡꯆꯥꯕ ꯂꯧꯕ ꯄꯥꯝꯕ ꯐꯠꯇꯕ ꯃꯤꯑꯣꯏ ꯈꯨꯖꯣꯛ ꯈꯔꯅ ꯃꯍꯧꯁꯥꯒꯤ ꯌꯣꯟꯅꯔꯤꯕ ꯆꯥꯡꯒꯤ ꯃꯃꯜ ꯌꯥꯝꯅ ꯍꯦꯟꯒꯠꯇꯨꯅ ꯏꯁꯤꯡ ꯕꯣꯇꯜ ꯑꯃꯗ ꯗꯣꯂꯔ 40, ꯍꯥꯏꯕꯗꯤ 3,000 ꯑꯃꯗꯤ ꯆꯥꯛ ꯄ꯭ꯂꯦꯠ ꯑꯃꯗ ꯗꯣꯂꯔ 100, 7,500ꯗ ꯌꯣꯜꯂꯦ꯫ ꯑꯦꯌꯥꯔꯄꯣꯔꯠ ꯑꯗꯨꯗ ꯌꯣꯜꯂꯤꯕ ꯆꯥꯅ ꯊꯛꯅꯕ ꯄꯣꯠ ꯆꯩꯁꯤꯡ ꯑꯗꯨ ꯑꯐꯒꯥꯟꯒꯤ ꯀꯔꯦꯟꯁꯤ ꯄꯤꯔꯒ ꯂꯩꯕ ꯌꯥꯗꯦ꯫ ꯃꯗꯨꯒꯤ ꯃꯍꯨꯠꯇ ꯑꯃꯦꯔꯤꯀꯥꯒꯤ ꯗꯣꯂꯔ ꯄꯤꯔꯒ ꯂꯩꯕ ꯌꯥꯍꯜꯂꯦ꯫ ꯏꯁꯤꯡ ꯑꯃꯗꯤ ꯆꯥꯅ ꯊꯛꯅꯕꯒꯤ ꯄꯣꯠꯂꯝꯗꯨ ꯀꯥ ꯍꯦꯟꯅ ꯃꯃꯜ ꯋꯥꯡꯕꯅ ꯃꯔꯝ ꯑꯣꯏꯔꯒ ꯑꯦꯌꯥꯔꯄꯣꯔꯠ ꯑꯗꯨꯗ ꯇꯤꯜꯂꯤꯕ ꯃꯤꯑꯣꯏ ꯑꯌꯥꯝꯕꯅ ꯃꯗꯨꯕꯨ ꯂꯩꯔꯒ ꯆꯥꯕ ꯊꯛꯄ ꯉꯝꯗꯦ꯫ ꯃꯁꯤꯅ ꯃꯔꯝ ꯑꯣꯏꯔꯒ ꯆꯥꯕ ꯊꯛꯄ ꯐꯪꯗ꯭ꯔꯕ ꯃꯤꯑꯣꯏꯁꯤꯡ ꯑꯗꯨꯅ ꯁꯥꯔꯕ ꯅꯨꯡꯁꯥꯒꯤ ꯃꯩꯁꯥ ꯃꯔꯛ ꯑꯗꯨꯗ ꯋꯥꯟꯊꯕꯒꯤ ꯊꯧꯑꯣꯡꯁꯤꯡ ꯌꯥꯎꯔꯦ꯫ ꯃꯁꯤ ꯌꯥꯝꯅ ꯊꯃꯣꯏ ꯁꯣꯛꯅꯤꯡꯉꯥꯏ ꯑꯣꯏꯕ ꯐꯤꯚꯝ ꯑꯃ ꯑꯣꯏꯔꯦ ꯍꯥꯏꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛꯀ ꯍꯟꯅ ꯊꯥꯒꯠꯆꯔꯤ꯫